ꯑꯦꯌꯔ ꯏꯟꯗꯤꯌꯥ ꯇꯣꯡꯗꯅꯕ SFJꯅ ꯋꯥꯔꯅꯤꯡ ꯇꯧꯔꯛꯈ꯭ꯔꯦ꯫ ꯃꯊꯪ ꯊꯥ ꯅꯣꯕꯦꯝꯕꯔ ꯇꯥꯡ 1ꯗꯒꯤ 19 ꯐꯥꯎꯕꯒꯤ ꯃꯅꯨꯡꯗ ꯑꯦꯇꯦꯛ ꯆꯠꯊꯒꯗꯕ ꯏꯟꯗꯤꯌꯥꯒꯤ ꯃꯔꯨꯑꯣꯏꯕ ꯑꯦꯌꯔꯂꯥꯏꯟ ꯑꯦꯌꯔ ꯏꯟꯗꯤꯌꯥ ꯃꯤꯌꯥꯝꯅ ꯇꯣꯡꯂꯣꯏꯗꯕꯅꯤ ꯍꯥꯏꯅ ꯑꯟꯗꯔꯒ꯭ꯔꯥꯎꯟ ꯈꯂꯤꯁꯇꯥꯟꯒꯤ ꯁꯤꯈ ꯐꯣꯔ ꯖꯁꯇꯤꯁ, SFJ leader ꯒꯨꯔꯄꯇꯋꯟꯠ ꯁꯤꯡꯍ ꯄꯟꯅꯨꯟꯅ ꯑꯀꯟꯕ ꯋꯥꯔꯅꯤꯡ ꯇꯧꯔꯛꯈ꯭ꯔꯦ ꯍꯥꯏꯅ ꯅ꯭ꯌꯨꯁ ꯑꯦꯖꯦꯟꯁꯤꯁꯤꯡꯅ ꯔꯤꯄꯣꯔꯠ ꯇꯧꯔꯤ꯫ ꯑꯦꯖꯦꯟꯁꯤꯒꯤ ꯄꯥꯎꯅ ꯃꯈꯥ ꯇꯥꯔꯗꯨꯅ ꯍꯥꯏ, ꯌꯨꯅꯥꯏꯇꯦꯗ ꯁ꯭ꯇꯦꯠꯁ ꯑꯃꯁꯨꯡ ꯀꯅꯥꯗꯥꯒꯤ ꯗ꯭ꯌꯨꯑꯦꯜ ꯁꯤꯇꯤꯖꯦꯟꯁꯤꯞ ꯑꯣꯏꯔꯤꯕ ꯒꯨꯔꯄꯇꯋꯟꯠ ꯁꯤꯡꯍ ꯄꯟꯅꯨꯟꯅ ꯏꯟꯗꯤꯌꯥꯗ ꯃꯔꯨꯑꯣꯏꯕ ꯄꯦꯁꯦꯟꯖꯔ ꯁꯔꯚꯤꯁ ꯇꯧꯔꯤꯕ ꯐ꯭ꯂꯥꯏꯠ ꯑꯦꯌꯔ ꯏꯟꯗꯤꯌꯥꯗ ꯑꯇꯝꯅꯅ ꯅꯣꯕꯦꯝꯕꯔ 1ꯗꯒꯤ 19 ꯐꯥꯎꯕꯒꯤ ꯃꯅꯨꯡꯗ ꯑꯦꯇꯦꯛ ꯆꯠꯊꯅꯕ ꯊꯧꯔꯥꯡ ꯂꯩꯕꯅ ꯍꯥꯏꯔꯤꯕ ꯐ꯭ꯂꯥꯏꯠ ꯑꯁꯤꯗ ꯆꯠꯊꯣꯛ ꯆꯠꯁꯤꯟ ꯇꯧꯔꯣꯏꯗꯕꯅꯤ ꯍꯥꯏꯅ ꯋꯥꯔꯅꯤꯡ ꯇꯧꯔꯤ ꯍꯥꯏꯔꯤ꯫ ꯃꯍꯥꯛꯅ ꯅ꯭ꯌꯨꯁ ꯑꯦꯖꯦꯟꯁꯤꯁꯤꯡꯗ ꯃꯈꯥ ꯇꯥꯅ ꯐꯣꯡꯗꯣꯛꯈꯤꯕꯗ, ꯑꯦꯌꯔ ꯏꯟꯗꯤꯌꯥꯒꯤ ꯐ꯭ꯂꯥꯏꯠꯁꯤꯡꯗ ꯆꯠꯊꯒꯗꯧꯔꯤꯕ ꯑꯦꯇꯦꯛ ꯑꯁꯤ ꯁꯤꯈꯁꯤꯡꯗ ꯆꯠꯊꯈꯤꯕ ꯖꯤꯅꯣꯁꯥꯏꯗꯀꯤ ꯆꯍꯤ 40 ꯁꯨꯔꯛꯄ ꯀꯨꯝꯑꯣꯟ ꯊꯧꯔꯝꯒ ꯃꯔꯤ ꯂꯩꯅꯅ ꯆꯠꯊꯒꯗꯕꯅꯤ ꯍꯥꯏꯔꯤ꯫ ꯒꯨꯔꯄꯇꯋꯟꯠꯒꯤ ꯊ꯭ꯔꯦꯠ ꯋꯥꯔꯅꯤꯡ ꯑꯁꯤ ꯍꯧꯈꯤꯕ ꯅꯨꯃꯤꯠ ꯈꯔꯅꯤ ꯑꯁꯤꯗ ꯏꯟꯗꯤꯌꯥꯒꯤ ꯄꯦꯁꯦꯟꯖꯔ ꯐ꯭ꯂꯥꯏꯠꯁꯤꯡꯗ ꯐꯣꯜ ꯑꯃꯁꯨꯡ ꯐ꯭ꯂꯥꯏꯠꯀꯤ ꯑꯣꯊꯣꯔꯤꯇꯤꯗ ꯑꯏꯕ ꯆꯦꯔꯣꯜ ꯑꯣꯏꯅ ꯀꯤꯍꯟ ꯈꯪꯍꯜꯂꯛꯇꯨꯅ ꯐ꯭ꯂꯥꯏꯠ 70ꯔꯣꯝꯒꯤ ꯅꯣꯔꯃꯦꯜ ꯁꯔꯚꯤꯁꯁꯤꯡꯗ ꯑꯄꯟꯕ ꯄꯤꯗꯨꯅ ꯂꯥꯛꯂꯤꯉꯩ ꯆꯩꯔꯛ ꯑꯁꯤꯗꯅꯤ꯫ ꯑꯗꯨꯕꯨ ꯏꯟꯗꯤꯌꯥꯒꯤ ꯃꯔꯤ ꯂꯩꯅꯕ ꯑꯣꯊꯣꯔꯤꯇꯤꯁꯤꯡꯅ ꯍꯤꯔꯝ ꯑꯁꯤꯒꯤ ꯃꯇꯥꯡꯗ ꯊꯤꯖꯤꯜꯂꯤ ꯍꯥꯏꯅ ꯐꯣꯡꯗꯣꯛꯂꯤꯕ ꯑꯁꯤ ꯁꯦꯝꯖꯤꯟ ꯁꯥꯖꯤꯟꯕ ꯋꯥꯐꯝꯁꯤꯡꯅꯤ ꯍꯥꯏꯈꯤ꯫ ꯑꯦꯌꯔ ꯏꯟꯗꯤꯌꯥꯗ ꯑꯇꯝꯅꯅ ꯑꯦꯇꯦꯛ ꯆꯠꯊꯒꯗꯧꯔꯤꯕ ꯑꯃꯗꯤ ꯑꯀꯟꯕ ꯋꯥꯔꯅꯤꯡ ꯊꯝꯂꯛꯂꯤꯕ ꯑꯁꯤ ꯀꯅꯥꯗꯥꯗ ꯍꯔꯗꯤꯞ ꯁꯤꯡ ꯅꯤꯖꯔ ꯍꯥꯠꯈꯤꯕ ꯌꯥꯎꯅ ꯀꯅꯥꯗꯥꯗ ꯂꯩꯕ ꯈꯥꯂꯤꯁꯇꯥꯟꯒꯤ ꯃꯤꯑꯣꯏꯁꯤꯡ ꯏꯟꯗꯤꯌꯥ ꯂꯩꯉꯥꯛꯅ ꯂꯣꯏꯁꯤꯟꯅꯕ ꯊꯧꯔꯥꯡ ꯇꯧꯔꯦ ꯍꯥꯏꯅ ꯃꯔꯥꯜ ꯁꯤꯔꯛꯂꯤ꯫ ꯄꯟꯕ ꯌꯥꯏ, ꯉꯔꯥꯡ ꯌꯨꯅꯤꯌꯟ ꯁꯤꯚꯤꯜ ꯑꯦꯚꯤꯌꯦꯁꯟ ꯃꯤꯅꯤꯁꯇꯔ ꯔꯥꯝ ꯃꯣꯍꯟ ꯅꯥꯏꯗꯨꯅ ꯉꯁꯤ ꯄꯥꯎꯃꯤꯁꯤꯡꯗ ꯐꯣꯡꯗꯣꯛꯈꯤꯕꯗ, ꯕꯣꯝ ꯂꯩꯔꯦ ꯍꯥꯏꯅ ꯐꯣꯟ ꯇꯧꯗꯨꯅ ꯀꯤꯍꯜꯂꯛꯂꯤꯕꯁꯤꯡ ꯑꯦꯌꯔꯂꯥꯏꯟꯁꯀꯤ ꯅꯣ ꯐ꯭ꯂꯥꯏ ꯂꯤꯁꯇ ꯍꯥꯞꯂꯒꯅꯤ꯫ ꯍꯤꯔꯝ ꯑꯁꯤꯒꯤ ꯃꯇꯥꯡꯗ ꯇꯣꯉꯥꯟ ꯇꯣꯉꯥꯟꯕ ꯃꯤꯐꯝ ꯀꯧꯗꯨꯅ ꯗꯔꯀꯥꯔ ꯂꯩꯔꯕꯗꯤ ꯔꯨꯜꯁ ꯑꯦꯟ ꯔꯤꯒꯨꯂꯦꯁꯟ ꯐꯥꯎꯕ ꯁꯦꯝꯗꯣꯛꯅꯕ ꯈꯟꯅꯔꯤ꯫ ꯑꯗꯨꯒ ꯆꯦꯟꯅꯔꯤꯕ ꯃꯤꯑꯣꯏꯁꯤꯡ ꯑꯁꯤ ꯃꯁꯛ ꯍꯦꯛ ꯈꯪꯕꯒ ꯑꯦꯌꯔꯂꯥꯏꯟꯁꯀꯤ ꯅꯣ ꯐ꯭ꯂꯥꯏ ꯂꯤꯁꯇ ꯍꯥꯞꯂꯒꯅꯤ ꯍꯥꯏꯅ ꯐꯣꯡꯗꯣꯛꯈꯤ꯫ ꯃꯤꯅꯤꯁꯇ꯭ꯔꯤꯁꯤꯡꯒꯁꯨ ꯀꯟꯇꯦꯛ ꯇꯧꯅꯗꯨꯅ ꯍꯧꯖꯤꯛ ꯆꯠꯅꯔꯤꯕ ꯂꯣ ꯑꯁꯤ ꯃꯄꯥꯡꯒꯜ ꯀꯟꯈꯠꯍꯟꯅꯕ ꯈꯪꯍꯟꯈ꯭ꯔꯦ ꯍꯥꯏꯔꯤ꯫ ꯁꯤꯚꯤꯜ ꯑꯦꯚꯤꯌꯦꯁꯟꯒꯤ ꯁꯦꯐꯇꯤꯒꯤꯗꯃꯛ ꯑꯟꯂꯣꯐꯨꯜ ꯑꯦꯛ ꯈꯔ ꯍꯥꯞꯆꯤꯟꯗꯨꯅ ꯑꯦꯛꯁꯤꯡ ꯁꯦꯝꯗꯣꯛꯄ ꯇꯉꯥꯏꯐꯗꯕ ꯂꯩ ꯍꯥꯏꯈꯤ꯫